ꯆꯥꯃꯗꯒꯤ ꯍꯦꯟꯕꯤꯅꯤ ꯅꯪꯒꯤ ꯃꯤꯡꯂꯕ ꯃꯥꯏꯊꯣꯡ ꯀꯣꯀꯤꯜꯒꯤ ꯅꯨꯡꯁꯤꯔꯕ ꯈꯣꯟꯖꯦꯜ ꯆꯥꯃꯗꯩꯁꯨ ꯍꯦꯜꯂꯤꯕꯤ ꯈꯣꯏꯊꯨꯝꯅꯔꯕ ꯅꯪꯒꯤ ꯋꯥꯉꯥꯡ ꯊꯃꯣꯏ ꯀꯔꯝꯅ ꯄꯣꯊꯥꯁꯤꯒꯦ ꯅꯪꯕꯨ ꯅꯨꯡꯁꯤꯔꯨꯕ ꯑꯩꯒꯤ ꯃꯪꯂꯥꯟꯁꯩ ꯊꯃꯣꯏ ꯀꯔꯝꯅ ꯄꯣꯊꯥꯁꯤꯒꯦ ꯅꯪꯕꯨ ꯅꯨꯡꯁꯤꯔꯨꯕ ꯑꯩꯒꯤ ꯃꯪꯂꯥꯟꯁꯦ ꯑꯗꯨꯗꯤ ꯂꯣꯀꯦꯁꯟꯁꯨ ꯆꯥꯟꯅꯔꯦ ꯑꯩꯒꯤ R1 5ꯗꯨꯗ ꯍꯥꯏꯈ꯭ꯔꯗ꯭ꯔꯁꯤ ꯌꯥꯎꯗꯅ ꯇꯥꯇꯣꯝꯄꯣꯛꯀꯤ ꯃꯃꯥꯗꯅꯦ ꯑꯩꯁꯦ ꯅꯪꯒꯤ ꯅꯆꯟꯅꯦ ꯍꯥꯏꯈ꯭ꯔꯕꯅꯦ ꯍꯣꯔꯦꯟ ꯀꯥꯔꯟ ꯇꯨꯔꯟ ꯑꯃꯨꯛ ꯇꯧꯔꯛꯀꯅꯤꯀꯣ ꯅꯣꯡꯗꯝꯕ ꯅꯪꯅ ꯑꯩꯕꯨ ꯉꯥꯎꯍꯟꯒꯦ ꯈꯜꯂꯕꯔꯥ ꯄꯨꯛꯅꯤꯡ ꯀꯔꯝꯅ ꯄꯣꯊꯥꯁꯤꯒꯦ